ꯑꯩꯈꯣꯏꯗ ꯄꯤꯔꯛꯏꯕ ꯁꯤꯒꯅꯦꯜꯁꯦ ꯑꯉꯧꯕ ꯐ꯭ꯂꯦꯛ ꯍꯥꯏꯔꯒ ꯁꯤꯁꯐꯤꯌꯥꯔ ꯇꯧꯁꯤ ꯅꯣꯡꯃꯩ ꯀꯥꯞꯄꯔꯣꯏꯁꯤ ꯍꯥꯏꯕꯒꯤ ꯈꯨꯗꯝꯅꯤ ꯃꯣꯏꯅ ꯍꯧꯖꯤꯛ ꯄꯤꯔꯤꯁꯦ ꯁꯤ ꯐꯖꯅ ꯎꯔꯦꯀꯣ ꯁꯦ UNLFꯅ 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 NPAꯅ ꯇꯥꯡ 12ꯗꯒꯤ ꯍꯧꯔꯒ ꯑꯩꯈꯣꯏ UNLF NPAꯒ ꯁꯤ ꯈꯥꯃꯦꯟꯂꯣꯛꯀꯤ ꯆꯤꯡꯗꯣꯟꯗ ꯀꯨꯀꯤ ꯅꯥꯔꯀꯣ ꯇꯦꯔꯣꯔꯤꯁꯁꯤꯡ ꯃꯃꯥꯡꯗ ꯂꯩꯔꯤꯁꯦ ꯃꯣꯏꯒ ꯑꯩꯈꯣꯏꯒ ꯂꯥꯟꯊꯦꯡꯅꯔꯛꯄꯅꯤ ꯑꯗꯣ ꯉꯁꯤ ꯇꯥꯡ 10 ꯐꯥꯎꯕ ꯂꯦꯞꯇꯕꯤꯗ ꯃꯣꯏꯒ ꯑꯩꯈꯣꯏꯒ ꯂꯥꯟꯊꯦꯡꯅꯔꯛꯄ ꯃꯇꯝꯗ ꯉꯁꯤꯁꯦ ꯌꯥꯝ ꯈꯪꯍꯧꯗꯅ ꯃꯐꯝꯁꯤꯗ ꯃꯣꯏꯒꯤ ꯑꯩꯈꯣꯏꯒꯤ ꯐ꯭ꯂꯦꯛ ꯑꯉꯧꯕ ꯍꯥꯏꯔꯒ ꯁꯤꯁꯐꯤꯌꯥꯔ ꯅꯣꯡꯃꯩ ꯀꯥꯞꯄꯔꯣꯏꯁꯤ ꯍꯥꯏꯕꯒꯤ ꯃꯑꯣꯡꯗ ꯈꯨꯗꯝ ꯑꯃ ꯃꯣꯏꯅ ꯍꯧꯖꯤꯛ ꯁꯤꯒꯅꯦꯜ ꯑꯃ ꯄꯤꯔꯦ ꯄꯨꯝꯅꯃꯛꯁꯦ ꯑꯩꯈꯣꯏ NPAꯒꯤ ꯂꯥꯟꯃꯤ ꯉꯥꯛꯇꯅꯤ ꯍꯧꯖꯤꯛ ꯂꯩꯔꯤꯁꯤꯡꯁꯦ ꯂꯝ ꯍꯦꯟꯕ ꯀꯨꯀꯤ ꯑꯃꯨꯛꯇ ꯉꯥꯏꯈꯣ ꯕꯥꯅꯤ ꯄꯥꯂꯣꯏ ꯈꯪꯗꯅ ꯄꯥꯀꯥꯞꯇ ꯀꯥꯞꯄꯛꯏ ꯅꯄꯥꯇꯣꯟꯅꯦ ꯀꯥꯏ ꯂꯩꯒꯦ ꯅꯪꯕꯨ ꯊꯝꯕꯥꯜ ꯑꯁꯤꯒꯤ ꯂꯝꯕꯤꯁꯦ ꯌꯨꯝ ꯀꯥꯏ ꯃꯥꯅ ꯌꯥꯝ ꯕꯨꯏ ꯇꯣꯏꯂꯦꯠꯇ ꯂꯩꯕꯅꯦ ꯑꯩꯈꯣꯏꯁꯦ ꯃꯣꯏꯁꯦ ꯑꯩ ꯋꯥꯗꯤ ꯅꯨꯡꯉꯥꯏꯔꯝꯗꯧ ꯃꯥꯟꯗꯦꯗ